ꯑꯋꯥꯡ ꯅꯣꯡꯄꯣꯛ ꯂꯝꯒꯤ ꯐꯤꯜꯝ ꯏꯟꯗꯁꯇ꯭ꯔꯤꯕꯨ ꯍꯦꯟꯅ ꯈꯨꯃꯥꯡ ꯆꯥꯎꯁꯤꯟꯅꯕ ꯋꯥꯈꯜꯂꯣꯟꯗ AM television private ꯂꯤꯃꯤꯇꯦꯗꯅ ꯁꯤꯟꯗꯨꯅ ꯑꯁꯥꯝꯒꯤ ꯖꯣꯔꯍꯥꯠ ꯁ꯭ꯇꯦꯗꯤꯌꯝꯗ ꯊꯥ ꯑꯁꯤꯒꯤ 16ꯇ ꯄꯥꯡꯊꯣꯛꯈꯤꯕ ꯄꯔꯥꯛ ꯁꯤꯅꯦ ꯑꯦꯋꯥꯔꯗꯁ 2024ꯗ ꯑꯦꯛꯇꯔ ꯔꯦꯁꯃꯤ ꯁꯣꯔꯣꯈꯥꯏꯕꯝꯅ ꯕꯦꯁ ꯑꯦꯛꯇꯔ ꯐꯤꯃꯦꯜꯒꯤ ꯃꯅꯥ ꯐꯪꯂꯛꯂꯦ꯫ ꯄꯔꯥꯛ ꯁꯤꯅꯦ ꯑꯦꯋꯥꯔꯗꯁ 2024ꯒꯤ ꯀꯦꯇꯦꯒꯣꯔꯤ 38ꯀꯤ ꯃꯅꯨꯡ ꯆꯟꯅ ꯃꯄꯥꯔꯤ ꯑꯥꯔꯠꯁ ꯄ꯭ꯔꯗꯛꯁꯟꯒꯤ ꯕꯦꯅꯔ ꯃꯈꯥꯗ ꯗꯥꯅꯤ ꯑꯀꯣꯏꯖꯝꯅ ꯄꯨꯊꯣꯛꯄ ꯕꯤꯁꯒꯨꯞꯇ ꯂꯥꯏꯁ꯭ꯔꯝꯅ ꯁ꯭ꯇꯣꯔꯤ, ꯁ꯭ꯀ꯭ꯔꯤꯟꯄ꯭ꯂꯦ ꯑꯃꯗꯤ ꯗꯤꯔꯦꯛꯁꯟ ꯄꯤꯕ ꯕꯥꯃꯣꯟ ꯏꯕꯦꯝꯃ ꯐꯤꯜꯝꯗ ꯁꯛꯅꯥꯏꯔꯕꯤ ꯑꯦꯛꯇꯔ ꯔꯦꯁꯃꯤ ꯁꯣꯔꯣꯈꯥꯏꯕꯝꯅ ꯕꯦꯁ ꯑꯦꯛꯇꯔ ꯐꯤꯃꯦꯜꯒꯤ ꯃꯅꯥ ꯑꯁꯤ ꯐꯪꯂꯛꯈꯤꯕꯅꯤ ꯍꯥꯏꯔꯤ꯫ ꯐꯤꯜꯝ ꯑꯁꯤꯗ ꯀꯥꯏꯀꯨ, ꯔꯦꯁꯃꯤ, ꯁꯤꯜꯍꯩꯕ ꯑꯃꯗꯤ ꯁꯣꯃꯥꯅ ꯃꯔꯨꯑꯣꯏꯕ ꯑꯦꯛ ꯇꯧꯔꯤ꯫ ꯑꯦꯋꯥꯔꯗ ꯑꯁꯤ ꯄ꯭ꯔꯥꯒ ꯅ꯭ꯌꯨꯁ ꯑꯦꯟ ꯔꯦꯡꯒꯣꯅꯤꯅ ꯆꯍꯤ ꯈꯨꯗꯤꯡꯒꯤ ꯐꯤꯜꯝ ꯏꯟꯗꯁꯇ꯭ꯔꯤꯕꯨ ꯍꯦꯟꯅ ꯆꯥꯎꯈꯠꯅꯕ ꯈꯨꯗꯣꯜ ꯇꯝꯕꯅꯤ ꯍꯥꯏꯔꯤ꯫ ꯇꯥꯃꯣꯆꯧ꯫ ꯂꯣꯏ ꯆꯠꯅꯈ꯭ꯔꯦ꯫ ꯇꯥꯟꯖꯥꯁꯤ ꯂꯧꯔꯒ ꯅꯨꯡꯁꯤꯕ ꯅꯁꯛꯇꯣ꯫